ꯏꯟꯗꯤꯌꯥꯒꯤ ꯀꯣꯅꯨꯡ ꯑꯣꯏꯔꯤꯕ ꯅ꯭ꯌꯨ ꯗꯦꯜꯂꯤꯗ ꯂꯩꯔꯤꯕ ꯏꯟꯗꯤꯔꯥ ꯒꯥꯟꯙꯤ ꯏꯟꯇꯔꯅꯦꯁꯅꯦꯜ ꯑꯦꯌꯔꯄꯣꯔꯠꯀꯤ ꯇꯔꯃꯤꯅꯦꯜ 1ꯒꯤ ꯌꯨꯝꯊꯛꯀꯤ ꯁꯔꯨꯛ ꯑꯃ ꯅꯣꯡ ꯀꯟꯅ ꯆꯨꯕꯅ ꯃꯔꯝ ꯑꯣꯏꯔꯒ ꯉꯁꯤ ꯅꯤꯡꯈꯥꯏꯔꯛꯄꯗꯒꯤ ꯃꯤꯑꯣꯏ ꯑꯃ ꯁꯤꯔꯦ, ꯇꯔꯨꯛ ꯁꯣꯛꯂꯦ꯫ ꯇꯔꯃꯤꯅꯦꯜ ꯑꯁꯤꯒꯤ ꯊꯕꯛ ꯂꯦꯞꯈ꯭ꯔꯦ ꯍꯥꯏꯔꯤ꯫ ꯉꯁꯤ ꯊꯣꯛꯈꯤꯕ ꯇꯔꯃꯤꯅꯦꯜ ꯅꯤꯡꯈꯥꯏꯈꯤꯕ ꯑꯗꯨꯗ ꯇꯦꯛꯁꯤ ꯆꯦꯟꯕ ꯀꯥꯔ ꯑꯃꯒꯤ ꯃꯊꯛꯇ ꯇꯥꯁꯤꯟꯈꯤꯕ ꯑꯗꯨ ꯌꯥꯎꯅ ꯒꯥꯔꯤ ꯃꯔꯤ ꯑꯃꯥꯡ ꯑꯇꯥ ꯊꯣꯛꯈ꯭ꯔꯦ ꯍꯥꯏꯔꯤ꯫ ꯊꯧꯗꯣꯛ ꯑꯗꯨꯒꯤ ꯃꯇꯨꯡꯗ ꯆꯦꯛꯁꯤꯟ ꯊꯧꯔꯥꯡ ꯂꯧꯈꯠꯄ ꯑꯣꯏꯅ ꯇꯔꯃꯤꯅꯦꯜ 1ꯒꯤ ꯗꯣꯃꯦꯁꯇꯤꯛ ꯐ꯭ꯂꯥꯏꯠ ꯃꯇꯝ ꯈꯔꯒꯤ ꯂꯦꯞꯈ꯭ꯔꯦ꯫ ꯆꯦꯛ-ꯏꯟꯒꯤ ꯀꯥꯎꯟꯇꯔꯁꯨ ꯊꯣꯡ ꯂꯣꯟꯈ꯭ꯔꯦ ꯍꯥꯏꯅ ꯗꯦꯜꯂꯤ ꯑꯦꯌꯔꯄꯣꯔꯠꯇꯒꯤ ꯋꯥꯉꯥꯡꯂꯣꯏꯅ ꯐꯣꯡꯗꯣꯔꯛꯈ꯭ꯔꯦ꯫ ꯗꯦꯜꯂꯤ ꯑꯦꯌꯔꯄꯣꯔꯠ ꯑꯁꯤꯗꯒꯤ ꯆꯠꯈꯤꯒꯗꯕ ꯐ꯭ꯂꯥꯏꯠꯁꯤꯡ ꯅꯨꯡꯊꯤꯜ ꯄꯨꯡ 2 ꯐꯥꯎꯕ ꯀꯦꯟꯁꯦꯜ ꯇꯧꯈꯤ꯫ ꯊꯧꯗꯣꯛ ꯑꯁꯤꯒꯤ ꯃꯇꯥꯡꯗ Union Minister of Civil Aviation Ram Mohan Naidu ꯀꯤꯟꯖꯥꯔꯥꯄꯨ ꯃꯐꯝ ꯑꯗꯨꯗ ꯆꯠꯇꯨꯅ ꯇꯔꯃꯤꯅꯦꯜ 1ꯗ ꯌꯦꯡꯁꯤꯟꯈ꯭ꯔꯦ꯫ ꯊꯧꯗꯣꯛ ꯑꯁꯤ ꯌꯥꯝꯅ ꯁꯥꯊꯤꯕ ꯊꯧꯗꯣꯛꯅꯤ꯫ ꯃꯁꯤꯗ ꯁꯣꯛꯈꯤꯕ ꯑꯃꯗꯤ ꯂꯩꯈꯤꯗ꯭ꯔꯕꯒꯤ ꯏꯃꯨꯡ ꯃꯅꯨꯡꯗ ꯀꯝꯄꯦꯟꯁꯦꯁꯟ ꯄꯤꯔꯒꯅꯤ ꯍꯥꯏꯅ ꯂꯥꯎꯊꯣꯛꯈꯤ꯫ ꯑꯦꯌꯔꯄꯣꯔꯠ ꯑꯁꯤꯗ ꯂꯩꯔꯤꯕ ꯇꯔꯃꯤꯅꯦꯜ 2 ꯑꯃꯗꯤ ꯇꯔꯃꯤꯅꯦꯜ 3ꯗ ꯊꯕꯛ ꯄꯨꯝꯅꯃꯛ ꯃꯇꯝ ꯈꯔꯒꯤ ꯑꯣꯏꯅ ꯊꯕꯛ ꯇꯧꯅꯅꯕ ꯍꯥꯏꯈ꯭ꯔꯦ꯫ ꯃꯤꯅꯤꯁꯇꯔꯅ ꯃꯈꯥ ꯇꯥꯅ ꯊꯧꯗꯣꯛ ꯑꯁꯤꯗ ꯂꯩꯈꯤꯗ꯭ꯔꯕ ꯃꯤꯑꯣꯏ ꯑꯗꯨꯒꯤ ꯏꯃꯨꯡꯗ ꯂꯨꯄꯥ ꯂꯥꯈ 20ꯒꯤ ꯀꯝꯄꯦꯟꯁꯦꯁꯟ ꯄꯤꯔꯒꯅꯤ ꯑꯃꯗꯤ ꯁꯣꯛꯈꯤꯕ ꯃꯤꯑꯣꯏꯁꯤꯡꯗꯅ ꯂꯨꯄꯥ ꯂꯥꯈ 3 3 ꯀꯝꯄꯦꯟꯁꯦꯁꯟ ꯄꯤꯔꯒꯅꯤ ꯍꯥꯏꯔꯤ꯫ ꯗꯦꯜꯂꯤꯗ ꯉꯁꯤ ꯑꯌꯨꯛ ꯑꯉꯟꯕꯗꯒꯤ ꯑꯀꯟꯕ ꯃꯑꯣꯡ ꯅꯣꯡ ꯆꯨꯈꯤ꯫ ꯃꯁꯤꯅ ꯃꯔꯝ ꯑꯣꯏꯔꯒ ꯇꯔꯃꯤꯅꯦꯜ 1ꯒꯤ ꯌꯨꯝꯊꯛ ꯑꯁꯤꯒꯤ ꯁꯤꯠ ꯑꯃꯗꯤ ꯁꯄꯣꯔꯠ ꯕꯤꯝ ꯑꯁꯤ ꯀꯤꯟꯊꯔꯛꯄꯅꯤ ꯍꯥꯏꯅ ꯑꯣꯐꯤꯁꯤꯌꯦꯜꯁꯤꯡꯅ ꯐꯣꯡꯗꯣꯔꯛꯂꯤ꯫ ꯍꯧꯖꯤꯛ ꯗꯦꯜꯂꯤꯗ ꯁꯥꯕꯒꯤ ꯆꯥꯡ ꯑꯁꯤ ꯁꯦꯜꯁꯤꯌꯁ ꯗꯤꯒ꯭ꯔꯤ 25.4ꯗ ꯍꯟꯊꯔꯛꯂꯦ ꯍꯥꯏꯔꯤ꯫